ꯈꯨꯔꯨꯝꯖꯔꯤ ꯃꯌꯥꯝ ꯄꯨꯝꯅꯃꯛ꯫ ꯉꯁꯤꯗꯤ ꯅꯣꯛꯅꯤꯡꯕ ꯐꯥꯒꯤ ꯆꯦꯟꯕ ꯄꯣꯁ ꯑꯝꯇ ꯂꯧꯈꯠꯆꯗ꯭ꯔꯦ꯫ ꯁꯣꯁꯤꯌꯦꯜ ꯃꯦꯗꯤꯌꯥ ꯑꯃꯗꯤ ꯄꯥꯎꯆꯦꯁꯤꯡꯗ ꯐꯣꯡꯉꯛꯄ ꯃꯔꯨꯑꯣꯏꯕ ꯄꯥꯎ ꯈꯔꯗꯃꯛ ꯃꯌꯥꯝꯗ ꯑꯞꯗꯦꯠ ꯄꯤꯖꯔꯛꯀꯦꯀꯣ꯫ ꯃꯥꯡꯗ ꯎꯔꯤꯕ ꯐꯣꯇꯣ ꯑꯁꯤ NDTVꯗ ꯀꯨꯀꯤ ꯅꯨꯄꯥ ꯑꯃꯅ ꯍꯟꯗꯛ ꯏꯀꯨꯏ ꯀꯨꯏꯗꯕꯗ ꯆꯨꯔꯆꯥꯟꯄꯨꯔꯗ ꯄ꯭ꯔꯣꯇꯦꯁ ꯇꯧꯈꯤꯕ ꯃꯅꯨꯡꯗꯨꯗ ꯑꯥꯔꯃꯤꯒꯤ ꯀꯦꯁꯄꯔ ꯒꯥꯔꯤ ꯑꯃꯗ ꯑꯣꯟꯁꯤꯟꯗꯨꯅ ꯌꯥꯝꯅ ꯎꯁꯤꯠ ꯊꯑꯣꯏꯗꯅ ꯑꯩꯈꯣꯏ ꯗꯥꯟꯁ ꯇꯧꯅ ꯈꯣꯠꯇꯅ ꯑꯥꯔꯃꯤꯁꯤꯡ ꯑꯗꯨꯕꯨ ꯎꯁꯤꯠ ꯊꯑꯣꯏꯗꯕ ꯃꯑꯣꯡ ꯎꯠꯈꯤꯕꯗꯣ ꯁꯣꯁꯤꯌꯦꯜ ꯃꯦꯗꯤꯌꯥꯗ ꯚꯥꯏꯔꯦꯜ ꯑꯣꯏꯔꯛꯄꯗꯒꯤ NDTVꯗ ꯐꯣꯇꯣ ꯑꯁꯤ ꯊꯥꯒꯠꯂꯛꯄꯅꯤ꯫ ꯀꯨꯀꯤꯁꯤꯡꯅ ꯑꯥꯔꯃꯤꯁꯤꯡꯕꯨ ꯀꯩꯁꯨ ꯂꯩꯇꯅ ꯈꯜꯂꯤ ꯍꯥꯏꯕꯗꯨ ꯍꯟꯗꯛ ꯚꯥꯏꯔꯦꯜ ꯆꯠꯈꯤꯕ ꯚꯤꯗꯤꯑꯣ ꯑꯗꯨꯗ ꯌꯥꯝ ꯃꯌꯦꯛ ꯁꯦꯡꯅ ꯎꯈꯤ꯫ ꯃꯗꯨꯃꯛ NDTVꯅ ꯀꯣꯠ ꯇꯧꯔꯤꯀꯣ꯫ ꯃꯊꯪꯗ, ꯃ꯭ꯌꯥꯟꯃꯥꯔ ꯕꯣꯔꯗꯔꯗ ꯅꯍꯥꯟ ꯅꯣꯡꯃꯩ ꯀꯥꯞꯅꯕꯗ KNB ꯑꯃꯗꯤ PDFꯁꯤꯡꯅ ꯐꯥꯈꯤꯕ ꯑꯁꯣꯛꯄ ꯃꯤꯑꯣꯏ ꯑꯗꯨ ꯑꯁꯥꯝ ꯔꯥꯏꯐꯜꯁꯅ ꯉꯁꯤ ꯃꯅꯤꯄꯨꯔ ꯄꯨꯂꯤꯁꯇ ꯁꯤꯟꯅꯔꯛꯈ꯭ꯔꯦ ꯍꯥꯏꯔꯤ꯫ ꯑꯁꯥꯝ ꯔꯥꯏꯐꯜꯅ ꯀꯜꯂꯀꯥꯟꯗ ꯃꯅꯤꯄꯨꯔ ꯄꯨꯂꯤꯁꯇ ꯁꯤꯟꯅꯔꯛꯈꯤꯕꯒꯤ ꯃꯑꯣꯡꯅꯤ꯫ ꯃꯊꯪꯗ ꯑꯇꯣꯞꯄ ꯄꯥꯎ ꯑꯃꯗ, ꯃꯤꯈꯜ ꯋꯥꯈꯜꯅ ꯊꯥꯗꯣꯛꯄ ꯄꯣꯁ ꯑꯃꯗ ꯁꯤꯡꯖꯃꯩ ꯋꯥꯡꯃ ꯚꯩꯒꯄꯇꯤ ꯂꯩꯀꯥꯏꯒꯤ ꯌꯨꯝ ꯑꯃꯗꯒꯤ ꯂꯨꯄꯥ ꯂꯥꯈ 40ꯔꯣꯝꯒꯤ ꯁꯅꯥ ꯁꯛꯈꯪꯗꯕ ꯃꯥꯏꯈꯨꯝ ꯎꯞꯄꯁꯤꯡꯅ ꯍꯨꯔꯥꯟꯈ꯭ꯔꯦ ꯍꯥꯏꯔꯤ꯫ ꯍꯟꯗꯛꯇꯤ ꯍꯨꯔꯥꯟ ꯆꯤꯟꯊꯤ ꯂꯨꯠꯄꯥꯠ ꯇꯧꯕꯒꯤ ꯊꯕꯛꯁꯦ ꯌꯥꯝ ꯀꯟꯅ ꯀꯟꯈꯠꯂꯛꯂꯦ꯫ ꯃꯁꯤꯃꯛꯇꯤ ꯑꯐꯕꯒꯤ ꯈꯨꯗꯝ ꯅꯠꯇꯦ꯫ ꯂꯩꯕꯤꯔꯤꯕ ꯏꯆꯤꯟ ꯏꯅꯥꯎꯁꯤꯡ ꯑꯃꯗꯤ ꯑꯩꯈꯣꯏꯒꯤ ꯒꯚꯔꯟꯃꯦꯟꯠꯅꯁꯨ ꯃꯁꯤ ꯌꯥꯝꯅ ꯀꯟꯅ ꯆꯦꯛꯁꯤꯟꯅ ꯁꯦꯟꯅꯕꯤꯕ ꯑꯃꯗꯤ ꯌꯦꯡꯁꯤꯟꯕꯤꯕ, ꯊꯤꯒꯠꯄꯤꯕ ꯑꯃ ꯆꯪꯏ ꯍꯥꯏꯕ ꯋꯥꯐꯝꯁꯤ ꯊꯝꯖꯒꯦꯀꯣ꯫ ꯑꯇꯣꯞꯄ ꯄꯥꯎ ꯑꯃꯗꯅ ꯁꯉꯥꯏ ꯐꯦꯁꯇꯤꯚꯦꯜ 2024 ꯄꯥꯡꯊꯣꯛꯇꯕꯒꯤ ꯐꯤꯕꯝꯗ ꯂꯩꯔꯦ ꯍꯥꯏꯔꯤ꯫ ꯑꯩꯈꯣꯏ ꯆꯍꯤ ꯈꯨꯗꯤꯡꯒꯤ ꯃꯅꯤꯄꯨꯔ ꯒꯚꯔꯟꯃꯦꯟꯠꯅ ꯁꯤꯟꯅ ꯄꯥꯡꯊꯣꯛꯄ, ꯁ꯭ꯇꯦꯠꯀꯤ ꯊꯥꯛꯇ ꯄꯥꯡꯊꯣꯛꯄ ꯑꯩꯈꯣꯏꯒꯤ ꯁꯉꯥꯏ ꯐꯦꯁꯇꯤꯚꯦꯜ ꯑꯁꯤ ꯍꯟꯗꯛꯀꯤ ꯆꯍꯤ ꯑꯃꯅꯤꯁꯤ ꯂꯥꯟꯅ ꯃꯔꯝ ꯑꯣꯏꯔꯒ ꯄꯥꯡꯊꯣꯛꯇ꯭ꯔꯦ꯫ ꯑꯗꯨꯅ ꯍꯟꯗꯛ ꯆꯍꯤꯒꯤꯁꯨ ꯄꯥꯡꯊꯔꯔꯣꯏ ꯍꯥꯏꯕꯒꯤ ꯄꯥꯎ ꯂꯩꯔꯦ ꯍꯥꯏꯅ ꯁꯣꯁꯤꯌꯦꯜ ꯃꯦꯗꯤꯌꯥꯗ ꯊꯥꯒꯠꯄꯤꯔꯛꯏ꯫ ꯑꯇꯣꯞꯄ ꯄꯥꯎ ꯑꯃꯗ ꯑꯩꯈꯣꯏꯒꯤ ꯀꯪꯂꯩ ꯃꯄꯥꯎꯅ ꯑꯩꯈꯣꯏ ꯅ꯭ꯌꯨꯁꯄꯦꯄꯔꯗꯒꯤ ꯂꯧꯊꯣꯛꯄꯤꯔꯛꯄ ꯄꯣꯁ ꯑꯃꯈꯛ ꯊꯥꯒꯠꯄꯤꯔꯛꯏ꯫ ꯑꯥꯙꯥꯔ ꯀꯥꯔꯗꯅ ꯃꯤꯑꯣꯏ ꯑꯃꯒꯤ ꯆꯍꯤ ꯇꯥꯛꯄꯗ ꯑꯣꯐꯤꯁꯤꯌꯦꯜ ꯗꯣꯀꯨꯃꯦꯟ ꯑꯣꯏꯕ ꯌꯥꯔꯣꯏ ꯍꯥꯏꯅ ꯁꯨꯄ꯭ꯔꯤꯝ ꯀꯣꯔꯠꯅ ꯔꯥꯏ ꯇꯥꯈ꯭ꯔꯦ ꯍꯥꯏꯔꯤ꯫ ꯃꯁꯤꯗ ꯁꯨꯄ꯭ꯔꯤꯝ ꯀꯣꯔꯠꯅ ꯑꯥꯙꯥꯔ ꯀꯥꯔꯗꯇ ꯌꯥꯎꯔꯤꯕ ꯆꯍꯤꯗꯨꯅ ꯑꯁꯦꯡꯕ ꯆꯍꯤ ꯑꯣꯏꯕ ꯌꯥꯔꯣꯏ ꯍꯥꯏꯕꯗꯨꯅꯤ ꯇꯥꯔꯤꯁꯤ꯫ ꯑꯗꯨꯒ ꯑꯉꯥꯡꯒꯤ ꯆꯍꯤ ꯂꯦꯞꯄꯁꯦ ꯃꯔꯨꯑꯣꯏꯅ ꯁ꯭ꯀꯨꯜ ꯂꯤꯚꯤꯡ ꯁꯥꯔꯇꯤꯐꯤꯀꯦꯠ, ꯍꯥꯏꯕꯗꯤ ꯑꯩꯈꯣꯏ ꯀ꯭ꯂꯥꯁ 10ꯒꯤ HSLC ꯑꯦꯛꯖꯥꯝꯒꯤ ꯗ ꯌꯥꯎꯔꯤꯕ ꯃꯥꯒꯤ ꯗꯦꯠ ꯑꯣꯐ ꯕꯥꯔꯠꯇꯨꯅ ꯂꯦꯞꯀꯗꯧꯅꯤ ꯍꯥꯏꯕꯗꯨꯅꯤ꯫ ꯃꯊꯪꯒꯤ ꯄꯥꯎꯗ, ꯇꯦꯡꯅꯧꯄꯜ ꯑꯃꯁꯨꯡ ꯆꯥꯟꯗꯦꯜ ꯗꯤꯁꯇ꯭ꯔꯤꯛꯇ ꯈꯨꯟꯖꯥꯁꯤꯡꯗꯒꯤ ꯃ꯭ꯌꯥꯟꯃꯥꯔ ꯔꯤꯐ꯭ꯌꯨꯖꯤ ꯃꯤꯁꯤꯡꯅ ꯃꯁꯤꯡ ꯌꯥꯝꯕ ꯍꯦꯜꯂꯛꯂꯦ ꯍꯥꯏꯕ꯫ ꯑꯩꯈꯣꯏꯒꯤ ꯍꯥꯟꯅ ꯇꯦꯡꯅꯧꯄꯜ ꯑꯃꯁꯨꯡ ꯆꯥꯟꯗꯦꯜ ꯗꯤꯁꯇ꯭ꯔꯤꯛꯇ ꯂꯩꯔꯝꯕ ꯈꯨꯟꯖꯥꯁꯤꯡꯗꯣ, ꯃꯗꯨꯗꯒꯤ ꯍꯟꯗꯛ ꯂꯥꯟ ꯃꯅꯨꯡꯁꯤꯗ ꯑꯃꯗꯒꯤ ꯃ꯭ꯌꯥꯟꯃꯥꯔꯗ ꯂꯥꯟ ꯊꯣꯛꯄ ꯑꯁꯤꯅ ꯃꯔꯝ ꯑꯣꯏꯔꯒ ꯑꯁꯣꯝꯗꯒꯤ ꯆꯦꯟꯁꯤꯜꯂꯛꯄ ꯔꯤꯐ꯭ꯌꯨꯖꯤꯁꯤꯡꯁꯤꯅ ꯍꯥꯟꯅꯒꯤ ꯃꯤꯁꯤꯡꯗꯨꯗꯤ ꯃꯁꯤꯡ ꯍꯦꯟꯖꯤꯜꯂꯛꯂꯦꯕ꯫ ꯃꯁꯤꯃꯛꯇꯤ ꯑꯐꯕꯒꯤ ꯈꯨꯗꯝ ꯅꯠꯇꯦꯀꯣ꯫ ꯑꯔꯣꯏꯕ ꯄꯥꯎꯗ ꯅꯤꯡꯁꯤꯡ ꯄꯨꯔꯦꯟ ꯃꯉꯥꯡꯅ ꯊꯥꯗꯣꯛꯄꯤꯔꯛꯄ ꯄꯣꯁꯅꯤꯀꯣ꯫ ꯀꯛꯆꯤꯡꯗ ꯂꯨꯄꯥ ꯂꯥꯈ 3-4 ꯕꯦꯡꯛ ꯂꯨꯠ ꯇꯧꯕꯗꯨꯗꯗꯤ ꯆꯌꯣꯜ ꯑꯃꯗ ꯍꯦꯛꯇ ꯐꯥꯕꯤꯕ꯫ ꯎꯈ꯭ꯔꯨꯜꯗ ꯑꯃꯨꯛ ꯁꯤꯁꯤꯄꯨꯔꯗ ꯑꯅꯤꯔꯛ ꯕꯦꯡꯛ ꯂꯨꯠ ꯇꯧꯈꯤꯕꯁꯤꯡ, ꯂꯨꯄꯥ ꯀꯔꯣꯔ ꯀꯔꯣꯔꯗ ꯍꯨꯔꯥꯟꯈꯤꯕꯁꯤꯡꯗꯨꯅ ꯇꯨꯃꯤꯟ ꯂꯩꯁꯤꯟꯕ꯫ ꯑꯉꯛꯄꯅꯤꯗꯀꯣ, ꯑꯉꯛꯄ꯫ ꯆꯨꯝꯃꯦ, ꯃꯥꯒꯤ ꯋꯥꯐꯝꯁꯦ ꯌꯥꯝ ꯈꯟꯅꯅꯤꯡꯉꯥꯏ ꯑꯣꯏꯀꯣ꯫ ꯃꯁꯤꯒ ꯂꯣꯏꯅꯅ ꯉꯁꯤꯒꯤꯗꯤ ꯃꯇꯥꯡ ꯑꯁꯤ ꯂꯣꯏꯁꯤꯟꯖꯔꯒꯦ꯫ ꯃꯌꯥꯝ ꯄꯨꯝꯅꯃꯛꯅ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ, ꯂꯥꯏꯛ, ꯁꯤꯌꯥꯔ ꯇꯧꯕꯤꯌꯨ ꯍꯥꯏꯅ ꯅꯤꯡꯁꯤꯡꯖꯔꯤ꯫ Thank you all.